ꯃ꯭ꯌꯥꯟꯃꯥꯔꯒꯤ ꯃꯤꯂꯤꯇꯔꯤ ꯖꯨꯟꯇꯥꯒꯤ ꯁ꯭ꯄꯣꯛꯁꯄꯔꯁꯟ ꯃꯦꯖꯔ ꯖꯦꯅꯔꯦꯜ ꯖꯣ ꯃꯤꯟ ꯇ꯭ꯌꯨꯟꯅ ꯏꯟꯗꯤꯌꯥꯒꯤ ꯄꯣꯂꯤꯇꯤꯁꯤꯌꯟꯁꯤꯡꯗ ꯋꯥꯔꯅꯤꯡ ꯇꯧꯔꯛꯈ꯭ꯔꯦ꯫ ꯃꯤꯖꯣꯔꯥꯝꯒꯤ ꯆꯤꯐ ꯃꯤꯅꯤꯁꯇꯔ ꯂꯥꯜꯗꯨꯍꯣꯃꯥ ꯑꯃꯗꯤ ꯃꯤꯖꯣꯔꯥꯝꯗꯒꯤ ꯀꯥꯔꯛꯈꯤꯕ ꯔꯥꯖ꯭ꯌ ꯁꯚꯥꯒꯤ MP ꯚꯥꯂꯚꯦꯅꯥꯅ ꯃꯈꯣꯏ ꯑꯅꯤꯅ ꯃ꯭ꯌꯥꯟꯃꯥꯔꯒꯤ ꯆꯤꯟ ꯁ꯭ꯇꯦꯠꯀꯤ ꯄꯣꯂꯤꯁꯤꯗ ꯌꯥꯎꯁꯤꯜꯂꯨꯕ ꯑꯃꯗꯤ ꯃꯅꯤꯄꯨꯔꯒꯤ ꯔꯥꯖ꯭ꯌ ꯁꯚꯥꯒꯤ MP ꯏꯅꯤꯡꯊꯧ ꯂꯩꯁꯦꯝꯕ ꯁꯅꯥꯖꯥꯎꯕꯅ ꯄꯥꯔꯂꯥꯃꯦꯟꯠꯇ ꯀꯕꯣ ꯚꯦꯂꯤꯒꯤ ꯋꯥꯐꯝ ꯄꯨꯊꯣꯛꯂꯤꯕ ꯑꯁꯤꯅ ꯏꯟꯗꯤꯌꯥꯒꯤ ꯐꯣꯔꯦꯟ ꯄꯣꯂꯤꯁꯤ ꯇꯨꯋꯔꯗꯁ ꯃ꯭ꯌꯥꯟꯃꯥꯔ ꯑꯁꯤ ꯊꯥꯡ ꯃꯌꯥ ꯑꯅꯤ ꯄꯥꯟꯕ ꯄꯥꯏꯕꯒ ꯆꯞ ꯃꯥꯟꯅꯔꯕ꯭ꯔꯥ ꯍꯥꯏꯕ ꯋꯥꯐꯝ ꯑꯁꯤꯅꯤ꯫ ꯃꯌꯥꯝ ꯄꯨꯝꯅꯃꯛꯄꯨ ꯆꯨꯝꯊꯥꯡ ꯀ꯭ꯔꯤꯌꯦꯇꯤꯞ ꯆꯦꯅꯦꯜꯅ ꯇꯔꯥꯝꯅ ꯑꯣꯛꯆꯔꯤ꯫ ꯆꯍꯤ ꯑꯁꯤꯒꯤ ꯁꯦꯞꯇꯦꯝꯕꯔꯒꯤ ꯇꯥꯔꯤꯛ 2 ꯑꯃꯗꯤ 4ꯗ USꯀꯤ ꯃꯦꯔꯤꯂꯦꯟꯗ ꯄꯥꯡꯊꯣꯛꯈꯤꯕ ꯃꯤꯐꯝ ꯑꯗꯨꯗ ꯃꯤꯖꯣꯔꯥꯝꯒꯤ ꯆꯤꯐ ꯃꯤꯅꯤꯁꯇꯔ ꯂꯥꯜꯗꯨꯍꯣꯃꯥꯅ ꯐꯣꯡꯅ ꯖꯣ ꯔꯤꯌꯨꯅꯤꯐꯤꯀꯦꯁꯟꯒꯤ ꯃꯇꯥꯡꯗ ꯋꯥ ꯉꯥꯡꯈꯤ꯫ ꯑꯩꯈꯣꯏ ꯏꯟꯗꯤꯌꯥ, ꯃ꯭ꯌꯥꯟꯃꯥꯔ ꯑꯃꯗꯤ ꯕꯪꯒ꯭ꯂꯥꯗꯦꯁ ꯀꯟꯇ꯭ꯔꯤ ꯑꯍꯨꯝꯁꯤꯗ ꯑꯉꯛꯄ ꯖꯤꯑꯣꯄꯣꯂꯤꯇꯤꯛꯁ ꯑꯃ ꯊꯣꯛꯂꯛꯏ꯫ ꯑꯩꯈꯣꯏ ꯖꯣ ꯍꯥꯏꯔꯤꯕ ꯖꯥꯇꯤ ꯑꯁꯤ ꯍꯥꯏꯔꯤꯕ ꯀꯟꯇ꯭ꯔꯤ ꯑꯍꯨꯝꯁꯤꯗ ꯃꯆꯣꯏ ꯃꯆꯣꯏ ꯁꯟꯗꯣꯛꯇꯨꯅ ꯈꯨꯟꯗꯥꯔꯤ꯫ ꯂꯥꯛꯂꯤꯕ ꯄꯣꯂꯤꯇꯤꯀꯦꯜ ꯗꯤꯕꯂꯞꯃꯦꯟ ꯑꯁꯤꯅ ꯀꯟꯇ꯭ꯔꯤ ꯑꯍꯨꯝꯗ ꯇꯣꯈꯥꯏ ꯇꯣꯈꯥꯏꯅ ꯂꯩꯔꯤꯕ ꯑꯩꯈꯣꯏꯁꯤ ꯇꯣꯉꯥꯟꯕ ꯖꯣ ꯈꯛꯇꯒꯤ ꯑꯣꯏꯕ ꯖꯣꯂꯦꯟ ꯑꯃ ꯁꯦꯝꯕ ꯌꯥꯔꯣꯏ ꯍꯥꯏꯅꯤꯡꯉꯥꯏ ꯂꯩꯇꯦ꯫ ꯃꯔꯝ ꯑꯗꯨꯅ ꯀꯟꯇ꯭ꯔꯤ ꯑꯍꯨꯝꯗ ꯁꯦꯠꯇꯣꯛꯅꯗꯨꯅ ꯂꯩꯔꯤꯕ ꯑꯩꯈꯣꯏ ꯑꯃꯠꯇ ꯑꯣꯏꯕ ꯖꯣ ꯄꯤꯄꯜ ꯑꯃ ꯄꯨꯟꯁꯤꯟꯅꯕ ꯍꯣꯠꯅꯕꯗ ꯑꯩꯈꯣꯏ ꯑꯃꯠꯇ ꯑꯣꯏꯅ ꯂꯦꯞꯃꯤꯟꯅꯕ ꯇꯉꯥꯏ ꯐꯗ꯭ꯔꯦ ꯍꯥꯏꯗꯨꯅ ꯃꯍꯥꯛꯅ ꯋꯥꯐꯝ ꯑꯁꯤ ꯃꯍꯥꯛꯀꯤ ꯁ꯭ꯄꯤꯆ ꯑꯗꯨꯗ ꯌꯥꯎꯈꯤ꯫ ꯏꯟꯗꯤꯌꯥꯒ ꯌꯨꯝꯊꯪꯅꯔꯤꯕ ꯕꯔꯃꯥ, ꯍꯧꯖꯤꯛꯅ ꯃ꯭ꯌꯥꯟꯃꯥꯔ ꯍꯥꯏꯅ ꯈꯪꯅꯔꯤꯕ ꯀꯟꯇ꯭ꯔꯤ ꯑꯁꯤꯒꯤ ꯁ꯭ꯇꯦꯠ ꯑꯃ ꯑꯣꯏꯔꯤꯕ ꯆꯤꯟ ꯁ꯭ꯇꯦꯠ ꯑꯁꯤ ꯆꯥꯎꯔꯥꯛꯅ ꯇ꯭ꯔꯥꯏꯕ ꯃꯈꯜ 53ꯅ ꯄꯨꯟꯅ ꯈꯨꯟꯗꯥꯕ ꯁ꯭ꯇꯦꯠ ꯑꯃꯅꯤ꯫ ꯍꯧꯖꯤꯛ ꯍꯧꯖꯤꯛ ꯆꯠꯊꯔꯤꯕ ꯃꯤꯂꯤꯇꯔꯤ ꯖꯨꯟꯇꯥ ꯑꯃꯗꯤ NUG, ꯍꯥꯏꯕꯗꯤ National Unity Government, ethnic rebel group ꯀꯌꯥꯒ ꯀꯟꯅ ꯂꯥꯟꯊꯦꯡꯅꯔꯤꯕ ꯑꯁꯤꯗ ꯆꯤꯟ ꯁ꯭ꯇꯦꯠ ꯑꯁꯤ ꯃꯔꯨꯑꯣꯏꯅ ꯌꯥꯎꯔꯤꯕ ꯂꯩꯕꯥꯛ ꯑꯃꯅꯤ꯫ ꯆꯤꯟ ꯁ꯭ꯇꯦꯠꯀꯤ ꯄ꯭ꯔꯣ ꯗꯦꯃꯣꯀ꯭ꯔꯦꯇꯤꯛ ꯔꯦꯕꯦꯜ ꯒ꯭ꯔꯨꯞ ꯑꯅꯤ, ꯍꯥꯏꯕꯗꯤ ꯆꯤꯟꯂꯦꯟ ꯀꯥꯎꯟꯁꯤꯜ ꯑꯃꯗꯤ ICNCC group ꯑꯅꯤ ꯑꯁꯤ ꯃꯤꯂꯤꯇꯔꯤ ꯖꯨꯟꯇꯥꯒꯤ ꯃꯥꯌꯣꯛꯇ ꯂꯥꯟ ꯄꯨꯟꯅ ꯊꯦꯡꯅꯃꯤꯟꯅꯔꯒꯁꯨ, ꯔꯦꯕꯦꯜ ꯒ꯭ꯔꯨꯞ ꯑꯅꯤ ꯑꯁꯤꯒꯤ ꯑꯣꯏꯅꯗꯤ ꯃꯈꯣꯏ ꯃꯁꯦꯜ ꯌꯥꯅꯗꯅ ꯑꯗꯨꯃꯛ ꯂꯥꯛꯈꯤꯕꯅꯤ꯫ ꯆꯤꯟ ꯁ꯭ꯇꯦꯠꯇ ꯒꯚꯔꯟꯃꯦꯟꯠ ꯑꯅꯤ ꯂꯩꯕ ꯌꯥꯗꯕꯒꯤ ꯆꯔꯥꯡꯅꯕ ꯂꯩꯔꯝꯕ ꯑꯗꯨ ꯆꯍꯤ ꯑꯁꯤꯒꯤ ꯐꯦꯕ꯭ꯔꯨꯋꯥꯔꯤ ꯇꯥꯔꯤꯛ 27ꯇ ꯃꯤꯖꯣꯔꯥꯝꯒꯤ ꯆꯤꯐ ꯃꯤꯅꯤꯁꯇꯔ ꯂꯥꯟꯗꯨꯍꯣꯃꯥꯅ ꯒ꯭ꯔꯨꯞ ꯑꯅꯤ ꯑꯁꯤꯒꯤ ꯃꯦꯗꯤꯌꯦꯇꯔ ꯑꯣꯏꯗꯨꯅ ꯑꯥꯏꯖꯣꯜꯗ ꯄꯥꯡꯊꯣꯛꯈꯤꯕ ꯃꯤꯐꯝ ꯑꯃꯗ ꯆꯤꯟ ꯅꯦꯁꯅꯦꯜ ꯀꯥꯎꯟꯁꯤꯜ ꯑꯃꯗꯤ ICNCC group ꯑꯅꯤ ꯑꯁꯤ ꯑꯃꯠꯇ ꯑꯣꯏꯅ ꯄꯨꯟꯁꯤꯟꯗꯨꯅ ꯆꯤꯟ ꯅꯦꯁꯅꯦꯜ ꯀꯥꯎꯟꯁꯤꯜ ꯍꯥꯏꯕ ꯑꯃꯠꯇ ꯑꯣꯏꯅ ꯁꯦꯝꯗꯨꯅ ꯃꯔꯖꯔ ꯑꯦꯒ꯭ꯔꯤꯃꯦꯟꯠꯀꯤ ꯈꯨꯌꯦꯛ ꯄꯤꯅꯈꯤ꯫ ꯌꯥꯅꯔꯝꯗꯕ ꯌꯦꯛꯅꯕ ꯑꯅꯤꯅ ꯑꯃꯠꯇ ꯑꯣꯏꯅ ꯄꯨꯟꯁꯤꯜꯂꯛꯄ ꯍꯥꯏꯕꯁꯤ ꯃꯄꯥꯡꯒꯜ ꯁꯛꯇꯤ ꯑꯗꯨꯛꯀꯤ ꯃꯇꯤꯛ ꯍꯦꯟꯒꯠꯂꯛꯀꯗꯧꯔꯤꯕꯅꯤ꯫ ꯃꯔꯝ ꯑꯗꯨꯅ ꯔꯦꯕꯦꯜ ꯒ꯭ꯔꯨꯞ ꯑꯅꯤ ꯑꯃꯠꯇ ꯑꯣꯏꯅ ꯄꯨꯟꯁꯤꯟꯈꯤꯕ ꯍꯥꯏꯕꯁꯤ ꯃꯤꯂꯤꯇꯔꯤ ꯖꯨꯟꯇꯥꯒꯤ ꯈ꯭ꯋꯥꯏꯗꯒꯤ ꯈꯣꯏꯗꯧ ꯊꯤꯠꯄ ꯍꯥꯏꯕꯗꯨ ꯑꯣꯏꯔꯤꯕꯅꯤ꯫ ꯏꯟꯗꯤꯌꯥꯒ ꯕꯣꯔꯗꯔ ꯑꯣꯏꯔꯤꯕ ꯆꯤꯟ ꯁ꯭ꯇꯦꯠ ꯃ꯭ꯌꯥꯟꯃꯥꯔꯒꯤ ꯅꯣꯔꯊ ꯋꯦꯁ ꯊꯪꯕ ꯁꯔꯨꯛ ꯑꯁꯤ ꯆꯤꯟꯂꯦꯟ ꯀꯥꯎꯟꯁꯤꯜ ꯍꯥꯏꯔꯤꯕ ꯔꯦꯕꯦꯜ ꯑꯁꯤꯅ ꯀꯟꯇ꯭ꯔꯣꯜ ꯇꯧꯗꯨꯅ ꯂꯩꯕ ꯑꯦꯔꯤꯌꯥ ꯑꯃꯅꯤ꯫ ꯃꯐꯝ ꯑꯁꯤꯗ ꯃꯤꯖꯣꯔꯥꯝꯒꯤ ꯃꯤꯖꯣ ꯅꯦꯁꯅꯦꯜ ꯐ꯭ꯔꯟꯠꯀꯤ ꯔꯥꯖ꯭ꯌ ꯁꯚꯥꯒꯤ MP ꯑꯃ ꯑꯣꯏꯔꯤꯕ ꯚꯂꯥꯟꯕꯦꯅꯥꯅ ꯈꯣꯡꯅ ꯆꯤꯟꯂꯦꯟ ꯀꯥꯎꯟꯁꯤꯜꯒꯤ ꯀꯦꯝꯞꯇ ꯆꯠꯈꯤ, ꯑꯗꯨꯒ ꯔꯦꯕꯦꯜ ꯒ꯭ꯔꯨꯞ ꯑꯁꯤꯒꯤ ꯑꯣꯐꯤꯁꯥꯔꯁꯤꯡꯒ ꯎꯅꯗꯨꯅ ꯋꯥꯔꯤ ꯋꯥꯇꯥꯏ ꯀꯌꯥ ꯑꯃ ꯁꯥꯟꯅꯈꯤ꯫ ꯃꯈꯣꯏꯗ ꯚꯂꯥꯟꯕꯦꯅꯥꯅ ꯍꯥꯏꯈꯤ, ꯃ꯭ꯌꯥꯟꯃꯥꯔꯗ ꯑꯣꯐꯤꯁꯤꯌꯦꯜ ꯑꯣꯏꯕ ꯒꯚꯔꯟꯃꯦꯟꯠ ꯑꯃ ꯂꯩꯇ꯭ꯔꯕꯅꯤꯅ ꯍꯧꯔꯛꯐꯝ ꯃꯥꯟꯅꯕ ꯃꯤꯖꯣ ꯐꯦꯃꯤꯂꯤ ꯑꯃ ꯑꯣꯏꯅ ꯑꯃꯠꯇ ꯑꯣꯏꯅ ꯄꯨꯟꯁꯤꯜꯂꯁꯤ, ꯏꯟꯗꯤꯌꯥꯗ ꯇꯤꯟꯁꯤꯜꯂꯁꯤ ꯂꯥꯛꯑꯣ ꯍꯥꯏꯗꯨꯅ ꯍꯥꯏꯈꯤ꯫ ꯊꯧꯗꯣꯛ ꯑꯁꯤꯒꯤ ꯃꯇꯥꯡꯗ ꯃꯤꯂꯤꯇꯔꯤ ꯖꯨꯟꯇꯥꯒꯤ ꯃꯥꯏꯀꯩꯗꯒꯤꯁꯨ ꯌꯥꯅꯤꯡꯗꯕ ꯐꯣꯡꯗꯣꯔꯛꯄ ꯂꯩꯈ꯭ꯔꯦ꯫ ꯋꯥꯐꯝ ꯑꯁꯤꯗ ꯑꯦꯛꯁꯇꯔꯅꯦꯜ ꯑꯦꯐꯤꯌꯔꯁꯀꯤ ꯃꯥꯏꯀꯩꯗꯒꯤ ꯇꯦꯟꯇꯛꯅ ꯐꯣꯡꯗꯣꯔꯛꯈꯤ, ꯃꯁꯤ ꯁ꯭ꯇꯦꯠꯀꯤ ꯀꯟꯁꯔꯟ ꯅꯠꯇꯦ, ꯑꯦꯛꯁꯇꯔꯅꯦꯜ ꯑꯦꯐꯤꯌꯔꯁꯀꯤ ꯀꯟꯁꯔꯟꯅꯤ ꯍꯥꯏꯅ ꯍꯥꯏꯔꯛꯈꯤ꯫ ꯑꯗꯨꯕꯨ MP ꯚꯂꯥꯟꯕꯦꯅꯥꯅꯗꯤ ꯃꯍꯥꯛꯅ ꯆꯤꯟ ꯁ꯭ꯇꯦꯠꯇ ꯆꯠꯈꯤꯕ ꯑꯗꯨ ꯃꯤꯖꯣꯔꯥꯝꯒꯤ ꯒꯚꯔꯅꯔ VK ꯁꯤꯡ ꯑꯃꯗꯤ ꯑꯁꯥꯝ ꯔꯥꯏꯐꯜꯁꯇ ꯏꯟꯐꯣꯔꯝ ꯇꯧꯔꯝꯃꯤ ꯍꯥꯏꯕ ꯋꯥꯐꯝ ꯐꯣꯡꯗꯣꯔꯛꯈꯤꯕ ꯂꯩꯈ꯭ꯔꯦ꯫ ꯃꯍꯥꯛꯀꯤ ꯋꯥꯐꯝ ꯑꯁꯤ ꯌꯦꯡꯂꯨꯔꯒꯗꯤ ꯏꯟꯗꯤꯌꯥꯁꯨ ꯀꯔꯤꯒꯨꯝꯕ ꯒꯦꯝ ꯑꯃꯗꯤ ꯁꯥꯟꯅꯔꯦ ꯍꯥꯏꯕꯁꯤ ꯃꯌꯦꯛ ꯁꯦꯡꯅ ꯎꯕꯒꯨꯝ ꯇꯧꯏ꯫ ꯍꯟꯗꯛꯀꯤ ꯆꯠꯊꯈꯤꯕ ꯃꯤꯖꯣꯔꯥꯝꯒꯤ ꯑꯦꯁꯦꯝꯕ꯭ꯂꯤ ꯁꯦꯁꯟꯗ ꯆꯤꯐ ꯃꯤꯅꯤꯁꯇꯔ ꯂꯥꯟꯗꯨꯍꯣꯃꯥꯅ ꯍꯥꯏꯈꯤꯕꯗ, FMR, free movement regime ꯑꯁꯤ ꯌꯥꯝꯅ ꯐꯔꯒꯁꯨ ꯃꯁꯤꯒꯤ ꯅꯦꯒꯦꯇꯤꯚ ꯏꯝꯄꯦꯛꯁꯨ ꯆꯥꯎꯅ ꯂꯩ꯫ ꯃꯔꯨꯑꯣꯏꯅ ꯂꯥꯜꯍꯧꯕꯒꯤ ꯏꯁꯨ ꯑꯃꯗꯤ ꯏꯃꯤꯒ꯭ꯔꯦꯁꯟꯒꯤ ꯆꯥꯡ ꯑꯗꯨꯛꯀꯤ ꯃꯇꯤꯛ ꯋꯥꯡꯈꯠꯂꯛꯂꯤ꯫ FMRꯒꯤ ꯃꯔꯨꯝꯗ ꯗ꯭ꯔꯒ ꯑꯃꯗꯤ ꯈꯨꯠꯂꯥꯏ ꯁꯄ꯭ꯂꯥꯏ ꯇꯧꯕꯒꯤ ꯊꯕꯛꯁꯤꯡ ꯑꯁꯤ ꯆꯠꯊꯩ, ꯃꯔꯝ ꯑꯗꯨꯅ FMR ꯑꯁꯤ ꯅꯦꯒꯦꯇꯤꯚ ꯏꯝꯄꯦꯛ ꯂꯩ ꯍꯥꯏꯅ ꯑꯦꯁꯦꯝꯕ꯭ꯂꯤꯒꯤ ꯐ꯭ꯂꯣꯔꯗ ꯂꯥꯟꯗꯨ ꯍꯣꯃꯥꯅ ꯊꯝꯈꯤ꯫ ꯃꯈꯥ ꯇꯥꯔꯛꯄꯗ ꯑꯁꯨꯝꯅ ꯑꯃꯨꯛ ꯍꯥꯏꯈꯤ, ꯃ꯭ꯌꯥꯟꯃꯥꯔꯗ ꯂꯥꯜ ꯇꯧꯔꯤꯕ ꯑꯁꯤꯗ UKꯒꯤ ꯑꯃꯗꯤ USꯀꯤ ꯑꯦꯖꯦꯟꯠꯁꯤꯡ ꯑꯁꯤ ꯃꯤꯖꯣꯔꯥꯝ ꯐꯥꯎꯔꯒ ꯆꯠꯂꯤ ꯑꯃꯗꯤ ꯈꯨꯠꯂꯥꯏ ꯀꯌꯥ ꯁꯄ꯭ꯂꯥꯏ ꯇꯧꯏ ꯍꯥꯏꯕ ꯋꯥꯐꯝ ꯊꯝꯈꯤ꯫ ꯃꯁꯤꯗ ꯌꯥꯝꯅ ꯉꯛꯂꯤꯕꯗꯤ ꯃꯃꯥꯡꯒꯤ ꯆꯍꯤꯁꯤꯡꯗꯗꯤ ꯂꯥꯟꯗꯨ ꯍꯣꯃꯥꯅ ꯑꯃꯗꯤ ꯍꯥꯟꯅ ꯆꯤꯐ ꯃꯤꯅꯤꯁꯇꯔ ꯑꯣꯏꯔꯝꯕ ꯖꯣꯔꯥꯝꯊꯪꯒꯥꯅ FMR ꯍꯥꯏꯕꯁꯤ ꯌꯥꯝꯅ ꯃꯔꯨ ꯑꯣꯏꯕ ꯑꯃꯅꯤ, ꯕꯣꯔꯗꯔ ꯐꯦꯟꯁꯤꯡ ꯇꯧꯕ ꯌꯥꯔꯣꯏ, ꯑꯩꯈꯣꯏ ꯍꯧꯔꯛꯐꯝ ꯁꯛꯁꯨ ꯃꯥꯟꯅꯕ ꯏꯊꯅꯤꯛ ꯒ꯭ꯔꯨꯞꯁꯤꯡꯗ ꯆꯠꯊꯣꯛ ꯆꯠꯁꯤꯟ ꯇꯧꯕ ꯃꯇꯝꯗ ꯑꯌꯦꯠꯄ ꯄꯤ ꯍꯥꯏꯕ ꯋꯥꯐꯝꯁꯤꯡ ꯑꯁꯤ ꯍꯥꯏꯗꯨꯅꯇ ꯂꯥꯛꯈꯤꯕꯅꯤ꯫ ꯑꯗꯨꯕꯨ ꯍꯞꯇꯥ ꯑꯃ ꯑꯅꯤ ꯑꯁꯤꯗ ꯏꯈꯪ ꯈꯪꯍꯧꯗꯅ ꯍꯣꯡꯂꯛꯂꯤꯕ ꯃꯤꯖꯣꯔꯥꯝꯒꯤ ꯂꯥꯟꯗꯨ ꯍꯣꯃꯥꯒꯤ ꯔꯥꯖꯅꯤꯇꯤꯒꯤ ꯐꯤꯔꯦꯞ ꯑꯁꯤ ꯌꯥꯝꯅ ꯃꯨꯟꯅ ꯌꯦꯡꯕ ꯑꯃ ꯆꯪꯏ꯫ ꯃꯁꯤꯅ ꯃ꯭ꯌꯥꯟꯃꯥꯔꯗꯁꯨ ꯌꯥꯝꯅ ꯀꯟꯁꯔꯟ ꯑꯣꯏꯕ ꯋꯥꯐꯝ ꯑꯃ ꯑꯣꯏꯔꯤ꯫ ꯃꯅꯤꯄꯨꯔꯒꯤ MP ꯏꯅꯤꯡꯊꯧ ꯂꯩꯁꯦꯝꯕ ꯁꯅꯥꯖꯥꯎꯕꯅ ꯔꯥꯖ꯭ꯌ ꯁꯚꯥꯗ ꯊꯝꯂꯛꯈꯤꯕ ꯋꯥꯐꯝꯗ ꯍꯤꯁꯇꯣꯔꯤꯀꯦꯜ ꯁꯤꯒꯅꯤꯐꯤꯀꯦꯟ ꯑꯣꯏꯔꯤꯕ ꯀꯕꯣ ꯚꯦꯂꯤꯒꯤ ꯏꯁꯨꯒꯤ ꯃꯇꯥꯡꯗ ꯊꯝꯂꯛꯈꯤ꯫ ꯍꯥꯟꯅ ꯃꯅꯤꯄꯨꯔꯒꯤ ꯑꯣꯏꯔꯝꯕ, ꯍꯧꯖꯤꯛꯅ ꯃ꯭ꯌꯥꯟꯃꯥꯔꯒꯤ ꯁꯔꯨꯛ ꯑꯃ ꯑꯣꯏꯈ꯭ꯔꯕ ꯀꯕꯣ ꯚꯦꯂꯤ ꯑꯁꯤ ꯃꯅꯤꯄꯨꯔꯗ ꯑꯃꯨꯛ ꯍꯟꯖꯤꯟꯍꯟꯕꯤꯌꯨ, ꯅꯠꯇ꯭ꯔꯒꯅ ꯇ꯭ꯔꯤꯇꯤ ꯑꯣꯐ ꯌꯥꯟꯗꯥꯕꯣ 1826 ꯑꯃꯁꯨꯡ ꯀꯕꯣ ꯚꯦꯂꯤ ꯑꯦꯒ꯭ꯔꯤꯃꯦꯟꯠ 1834ꯒꯤ ꯃꯇꯨꯡ ꯏꯟꯅ ꯃꯅꯤꯄꯨꯔꯗ ꯇꯦꯛꯁ ꯀꯥꯔꯝꯕ ꯑꯗꯨ ꯃꯈꯥ ꯆꯠꯊꯍꯟꯕꯤꯌꯨ, ꯂꯣꯏꯅꯅ ꯀꯝꯄꯦꯟꯁꯦꯁꯟ ꯄꯦꯃꯦꯟꯠ ꯑꯗꯨ ꯄꯤꯕꯤꯌꯨ ꯍꯥꯏꯅ ꯄꯨꯈꯠꯂꯛꯈꯤ꯫ ꯀꯕꯣ ꯚꯦꯂꯤ ꯑꯁꯤ 22,210 ꯁ꯭ꯀ꯭ꯋꯥꯔ ꯀꯤꯂꯣꯃꯤꯇꯔ ꯆꯥꯎꯕ ꯂꯩꯍꯥꯎ ꯌꯥꯝꯅ ꯂꯩꯕ ꯚꯦꯂꯤ ꯑꯃꯅꯤ꯫ ꯃꯁꯤ ꯆꯥꯎꯔꯥꯛꯅ ꯃꯅꯤꯄꯨꯔꯒ ꯑꯗꯨꯝ ꯆꯥꯎꯕ ꯃꯥꯟꯅꯔꯕ ꯂꯝ ꯑꯃ ꯑꯣꯏꯔꯤ꯫ ꯃꯅꯤꯄꯨꯔ ꯃꯆꯥ ꯑꯃ ꯑꯣꯏꯅ ꯀꯕꯣ ꯚꯦꯂꯤ ꯑꯁꯤ ꯍꯦꯛ ꯄꯜꯂꯛꯄ ꯃꯇꯝꯗ ꯀꯕꯣ ꯚꯦꯂꯤ ꯑꯁꯤ ꯑꯩꯈꯣꯏꯒꯤ ꯂꯝꯅꯤ, ꯃꯅꯤꯄꯨꯔꯗ ꯑꯃꯨꯛ ꯍꯟꯖꯤꯜꯍꯟꯅꯤꯡꯕꯒꯤ ꯋꯥꯈꯜꯂꯣꯟ ꯑꯗꯨꯗꯤ ꯑꯩꯈꯣꯏꯗ ꯑꯗꯨꯃꯛ ꯂꯩ꯫ ꯃꯁꯤ ꯑꯩꯈꯣꯏꯒꯤ ꯂꯨ ꯇꯣꯡ ꯁꯤꯡꯂꯤ ꯅꯥꯎꯔꯤꯗ ꯌꯥꯎꯈ꯭ꯔꯕ ꯃꯅꯤꯄꯨꯔꯤ ꯃꯆꯥ ꯈꯨꯗꯤꯡꯃꯛꯇ ꯀꯣꯟꯁꯤꯌꯁ ꯃꯥꯏꯟ ꯑꯣꯏꯗꯨꯅ ꯂꯩꯔꯕ ꯋꯥꯐꯝ ꯑꯃꯅꯤ꯫ ꯀꯔꯤꯒꯨꯝꯕ ꯋꯥꯈꯜꯂꯣꯟ ꯑꯁꯤ ꯑꯗꯣꯝꯗ ꯐꯥꯎꯕꯤꯗ꯭ꯔꯕ ꯅꯠꯇ꯭ꯔꯒꯅ ꯐꯥꯎꯗ꯭ꯔꯦ ꯍꯥꯏꯔꯕꯗꯤ ꯃꯤꯑꯣꯏꯁꯤꯡ ꯑꯗꯣ ꯃꯅꯤꯄꯨꯔꯤ ꯃꯆꯥ ꯑꯃ ꯑꯣꯏꯖꯔꯕꯁꯨ ꯑꯁꯦꯡꯕ ꯃꯅꯤꯄꯨꯔꯒꯤ ꯏꯟꯗꯤꯖꯤꯅꯁ ꯄꯤꯄꯜ ꯅꯠꯇ꯭ꯔꯦ ꯍꯥꯏꯕꯁꯤꯃꯗꯤ ꯏꯁꯥ ꯏꯁꯥꯅ ꯌꯥꯕꯤꯒꯗꯕꯅꯤ꯫ ꯀꯕꯣ ꯚꯦꯂꯤꯒꯤ ꯋꯥꯐꯝꯁꯤꯃꯗꯤ ꯍꯥꯟꯅꯗꯒꯤ ꯑꯟꯁꯦꯇꯜ ꯑꯣꯏꯔꯕ ꯋꯥꯍꯪ ꯑꯃ ꯑꯗꯨꯝ ꯑꯣꯏꯗꯨꯅ ꯂꯩꯔꯕ ꯋꯥꯍꯪ ꯑꯃꯅꯤ꯫ ꯀꯕꯣ ꯚꯦꯂꯤꯒꯤ ꯀꯝꯄꯦꯟꯁꯦꯁꯟ ꯑꯁꯤ ꯍꯥꯟꯅ ꯐꯪꯗꯨꯅ ꯂꯥꯛꯂꯝꯕꯅꯤ, ꯑꯗꯨꯕꯨ ꯏꯟꯗꯤꯌꯥꯅ ꯅꯤꯡꯈꯥ ꯇꯝꯂꯛꯄ ꯃꯇꯝꯗ ꯕ꯭ꯔꯤꯇꯤꯁꯇꯒꯤ ꯏꯟꯗꯤꯌꯥꯗ ꯄꯋꯥꯔ ꯇ꯭ꯔꯥꯟꯁꯐꯔ ꯇꯧꯔꯛꯄ ꯃꯇꯝꯗ ꯀꯥꯕꯣ ꯕꯦꯔꯦꯒꯤ ꯀꯝꯄꯦꯟꯁꯦꯁꯟ ꯑꯁꯤ ꯁꯦꯇꯜ ꯇꯧꯗꯅ ꯊꯝꯕꯤꯔꯝꯕ ꯑꯃꯁꯨꯡ ꯏꯟꯗꯤꯌꯥꯅ ꯅꯤꯡꯈꯥ ꯇꯝꯖꯔꯕ ꯃꯇꯨꯡ ꯂꯩꯉꯥꯛꯆꯔꯕ ꯃꯇꯨꯡꯗ ꯑꯍꯥꯟꯕ ꯄ꯭ꯔꯥꯏꯝ ꯃꯤꯅꯤꯁꯇꯔ ꯑꯣꯏꯔꯝꯈꯤꯕ ꯖꯋꯥꯍꯔꯂꯥꯜ ꯅꯦꯍꯔꯨꯅ ꯄꯥꯏꯔꯝꯂꯕ ꯃꯇꯝꯗꯁꯨ ꯍꯥꯏꯔꯤꯕ ꯀꯝꯄꯦꯟꯁꯦꯁꯟ ꯑꯁꯤꯒꯤ ꯃꯇꯥꯡꯗ ꯅꯥꯈꯩ ꯁꯦꯡꯕꯤꯔꯝꯗꯕ ꯑꯗꯨꯅ ꯃꯁꯤꯒꯤ ꯋꯥꯐꯝ ꯑꯁꯤ, ꯀ꯭ꯂꯦꯔꯤꯇꯤ ꯑꯁꯤ ꯅꯥꯈꯩ ꯁꯦꯡꯂꯝꯗꯕꯗꯒꯤ ꯃꯅꯤꯄꯨꯔ ꯃꯤꯌꯥꯝꯅ ꯀꯥꯕꯣ ꯚꯦꯂꯤꯗꯒꯤ ꯐꯪꯐꯝ ꯊꯣꯛꯄ ꯀꯝꯄꯦꯟꯁꯦꯁꯟ ꯐꯪꯗꯕ ꯑꯁꯤꯅ ꯀꯥꯕꯣ ꯚꯦꯂꯤꯒꯤ ꯋꯥꯐꯝ ꯑꯁꯤ ꯅꯧꯍꯧꯅꯅ ꯊꯣꯛꯂꯛꯄ꯭ꯔꯥ ꯍꯥꯏꯕꯁꯤꯅꯤ꯫ ꯆꯦꯅꯦꯜ ꯑꯁꯤꯅ ꯄ꯭ꯔꯣꯗ꯭ꯌꯨꯁ ꯇꯧꯖꯕ ꯑꯄꯤꯛꯄ ꯃꯍꯨꯝ ꯍꯥꯏꯔꯤꯕ ꯃꯅꯤꯄꯨꯔꯤ ꯐꯤꯆꯔ ꯐꯤꯂꯝ ꯑꯁꯤ ꯃꯤꯁꯣ ꯇꯤꯚꯤ, ꯏꯄꯣꯝ ꯃꯦꯗꯤꯌꯥ, ꯃꯥꯂꯪ ꯀꯩꯊꯦꯜ ꯑꯃꯗꯤ MFDC ꯍꯥꯏꯔꯤꯕ ꯑꯦꯞꯁꯤꯡ ꯑꯁꯤꯗ ꯍꯧꯖꯤꯛ ꯍꯧꯖꯤꯛ ꯁ꯭ꯇ꯭ꯔꯤꯃꯤꯡ ꯇꯧꯖꯔꯤ꯫ ꯐꯤꯂꯝ ꯑꯁꯤꯒꯤ ꯇꯣꯞ ꯇꯣꯞꯄ ꯃꯍꯥꯎ ꯑꯃ ꯍꯥꯏꯔꯒꯗꯤ ꯑꯗꯣꯝꯅ ꯌꯦꯡꯕꯤꯕ ꯃꯇꯝꯗ ꯑꯗꯣꯝ ꯑꯗꯣꯝꯅ ꯈꯜꯂꯤꯕ ꯋꯥꯈꯜꯁꯤꯡ ꯑꯗꯨꯗꯒꯤ ꯄꯨꯔꯥ ꯇꯥꯏꯑꯣꯟꯅꯕ ꯍꯥꯏꯕꯗꯨ ꯁꯣꯏꯗꯅ ꯑꯣꯏꯒꯅꯤ꯫ ꯃꯅꯤꯄꯨꯔꯤ ꯁꯤꯅꯦꯃꯥꯗ ꯇꯣꯞ ꯇꯣꯞꯄ ꯃꯍꯥꯎ ꯑꯃ ꯁꯣꯏꯗꯅ ꯑꯣꯏꯒꯅꯤ꯫ ꯆꯦꯅꯦꯜ ꯑꯁꯤꯕꯨ ꯑꯃꯗꯤ ꯐꯤꯂꯝ ꯑꯁꯤꯕꯨ ꯁꯄꯣꯔꯠ ꯇꯧꯕꯤꯕ ꯑꯣꯏꯅ ꯐꯤꯂꯝ ꯑꯁꯤꯕꯨ ꯃꯤꯠꯌꯦꯡ ꯑꯃꯨꯛꯇꯪ ꯇꯥꯕꯤꯌꯨ꯫ ꯍꯧꯖꯤꯛꯀꯤ ꯂꯥꯛꯂꯤꯕ ꯐꯤꯕꯝ ꯑꯁꯤ ꯌꯦꯡꯂꯨꯔꯒꯗꯤ ꯏꯟꯗꯤꯌꯥꯒꯤ ꯁ꯭ꯇꯦꯠ ꯑꯃ ꯑꯣꯏꯔꯤꯕ ꯃꯤꯖꯣꯔꯥꯝꯒꯤ ꯆꯤꯐ ꯃꯤꯅꯤꯁꯇꯔ ꯑꯃꯗꯤ ꯃꯤꯖꯣꯔꯥꯝꯒꯤ MP ꯃꯈꯣꯏ ꯑꯅꯤꯅ ꯆꯤꯟ ꯁ꯭ꯇꯦꯠꯀꯤ ꯄꯣꯂꯤꯁꯤꯗ ꯌꯥꯎꯁꯜꯂꯨꯕ ꯑꯃꯗꯤ ꯃꯅꯤꯄꯨꯔꯒꯤ MP Leishemba ꯁꯅꯥꯖꯥꯎꯕꯅ ꯔꯥꯖ꯭ꯌ ꯁꯚꯥꯗ ꯀꯥꯕꯣ ꯚꯦꯂꯤꯒꯤ ꯋꯥꯐꯝ ꯄꯨꯊꯣꯛꯂꯨꯕ ꯑꯁꯤꯗꯒꯤ ꯃꯤꯂꯤꯇꯔꯤ ꯖꯨꯟꯇꯥꯒꯤ ꯂꯩꯉꯥꯛꯁꯨ ꯊꯃꯣꯏ ꯈꯔ ꯁꯣꯛꯄ꯭ꯔꯥ ꯍꯥꯏꯕ ꯑꯁꯤꯅꯤ꯫ ꯍꯧꯈꯤꯕ ꯆꯍꯤ 75, 76 ꯑꯁꯤꯗ ꯏꯟꯗꯤꯌꯥ ꯑꯃꯁꯨꯡ ꯃ꯭ꯌꯥꯟꯃꯥꯔ ꯂꯩꯕꯥꯛ ꯑꯅꯤ ꯑꯁꯤꯒꯤ ꯃꯔꯤꯁꯤ ꯌꯥꯝꯅ ꯐꯅ ꯂꯥꯛꯄꯅꯤ꯫ ꯑꯗꯨꯕꯨ ꯍꯟꯗꯛꯀꯤ ꯃꯇꯥꯡꯁꯤꯗ ꯂꯩꯕꯥꯛ ꯑꯅꯤꯒꯤ ꯃꯔꯤꯗ ꯌꯥꯝꯅ ꯆꯥꯎꯅ ꯑꯀꯥꯏꯕ ꯃꯤꯠꯌꯦꯡ ꯄꯤꯅꯕ ꯃꯔꯝ ꯑꯃ ꯑꯣꯏꯍꯜꯂꯛꯂꯦ꯫ ꯃꯤꯂꯤꯇꯔꯤ ꯖꯨꯟꯇꯥ ꯑꯃꯗꯤ ꯅꯦꯁꯅꯦꯜ ꯌꯨꯅꯤꯇꯤ ꯒꯣꯚꯔꯟꯃꯦꯟꯠ, NUG, ꯑꯅꯤꯁꯤꯒꯤ ꯃꯔꯛꯇ ꯍꯧꯖꯤꯛ ꯀꯟꯅ ꯈꯟꯅꯗꯨꯅ ꯂꯩꯔꯤꯕꯅꯤ꯫ ꯑꯗꯨ ꯑꯣꯏꯖꯔꯒꯁꯨ ꯏꯟꯗꯤꯌꯥꯅ ꯋꯥꯐꯝ ꯑꯁꯤꯗ ꯃ꯭ꯌꯥꯟꯃꯥꯔꯒꯤ ꯍꯣꯜ ꯇꯦꯔꯤꯇꯣꯔꯤꯗ ꯁꯣꯛꯍꯜꯂꯛꯄꯒꯤ ꯋꯥꯐꯝ ꯂꯥꯛꯄ ꯑꯁꯤꯗꯗꯤ ꯃꯈꯣꯏ ꯌꯥꯅꯤꯡꯗꯦ ꯍꯥꯏꯗꯨꯅ ꯑꯦꯊꯅꯤꯛ ꯀꯥꯡꯕꯨ ꯑꯁꯤꯅ ꯖꯨꯟꯇꯥꯒꯤ ꯃꯥꯌꯣꯛꯇ ꯂꯥꯟ ꯀꯟꯅ ꯍꯧꯗꯨꯅ ꯂꯩꯖꯔꯕꯁꯨ, ꯕꯔꯃꯥꯒꯤ ꯂꯝ ꯁꯣꯛꯍꯜꯂꯛꯄꯒꯤ ꯋꯥꯐꯝ ꯑꯁꯤꯗꯗꯤ ꯖꯨꯟꯇꯥ ꯑꯃꯁꯨꯡ NUG ꯃꯈꯣꯏ ꯑꯅꯤꯃꯛꯁꯨ ꯌꯥꯅꯤꯡꯗꯦ ꯍꯥꯏꯕ ꯋꯥꯐꯝ ꯑꯁꯤ ꯑꯃꯠꯇ ꯑꯣꯏꯅ ꯊꯝꯂꯛꯈꯤꯕꯅꯤ꯫ ꯃꯔꯝ ꯑꯁꯤꯅ ꯃ꯭ꯌꯥꯟꯃꯥꯔꯒꯤ ꯃꯤꯂꯤꯇꯔꯤ ꯖꯨꯟꯇꯥꯒꯤ ꯁ꯭ꯄꯣꯛꯁꯄꯔꯁꯟ ꯃꯦꯖꯔ ꯖꯦꯅꯔꯦꯜ ꯖꯣ ꯃꯤꯟ ꯇ꯭ꯌꯨꯟꯅ ꯏꯟꯗꯤꯌꯥꯒꯤ ꯄꯣꯂꯤꯇꯤꯛꯁꯁꯤꯡꯗ ꯌꯥꯅꯤꯡꯗꯦ ꯍꯥꯏꯕ ꯋꯥꯐꯝ ꯊꯝꯂꯗꯨꯅ ꯋꯥꯔꯅꯤꯡ ꯄꯤꯔꯛꯈꯤꯕꯅꯤ꯫ ꯇꯁꯦꯡꯅ ꯏꯟꯗꯤꯌꯥꯁꯨ ꯋꯥꯐꯝ ꯑꯁꯤꯗ ꯂꯤꯂꯥ ꯑꯃ ꯁꯥꯟꯅꯕ꯭ꯔꯥ ꯍꯥꯏꯕ ꯋꯥꯍꯪ ꯑꯃꯁꯨ ꯂꯥꯛꯂꯤ꯫ ꯖꯪꯒꯜꯗ ꯂꯩꯕ ꯁꯥ ꯑꯃꯅ ꯁꯤꯔꯝꯗꯥꯏꯒꯤ ꯃꯤꯀꯨꯞ ꯃꯁꯥ ꯁꯣꯟꯊꯔꯛꯇꯨꯅ ꯐ꯭ꯔꯦ ꯐ꯭ꯔꯦ ꯍꯥꯏꯕ ꯇꯥꯟꯖꯥ ꯑꯗꯨꯗ ꯂꯪꯖꯥ ꯃꯌꯥꯝꯅ ꯀꯣꯏꯁꯤꯜꯂꯒ ꯃꯥꯒꯤ ꯃꯥꯒꯤ ꯁꯔꯨꯛ ꯈꯔ ꯐꯪꯍꯧꯅꯕ ꯍꯥꯏꯗꯨꯅ ꯉꯥꯏꯗꯨꯅ ꯂꯩꯕ ꯑꯗꯨꯒꯨꯝꯅ, ꯕꯔꯃꯥꯗ ꯍꯧꯖꯤꯛ ꯂꯥꯛꯂꯤꯕ ꯂꯩꯉꯥꯛꯀꯤ ꯆꯔꯥꯡꯅꯕ ꯑꯁꯤꯗ ꯆꯩꯅꯥꯅ, ꯔꯁꯤꯌꯥꯅ ꯑꯃꯗꯤ USꯅ ꯕꯔꯃꯥꯗ ꯊꯋꯥꯏ ꯌꯥꯝꯅ ꯌꯥꯎꯁꯤꯜꯂꯛꯄꯒꯤ ꯈꯨꯗꯝ ꯆꯥꯡꯗꯝ ꯌꯥꯝꯅ ꯂꯩ꯫ ꯈꯨꯗꯝ ꯑꯣꯏꯅ ꯍꯥꯏꯔꯕꯗ, 2022ꯗ US ꯒꯚꯔꯟꯃꯦꯟꯠꯅ ꯕꯔꯃꯥ ꯑꯦꯛ ꯍꯥꯏꯗꯅ ꯑꯃ ꯁꯦꯝꯃꯤ꯫ ꯃꯁꯤꯗ ꯕꯔꯃꯥ ꯂꯩꯕꯥꯛ ꯑꯁꯤ ꯅꯤꯡꯇꯝꯕ ꯗꯦꯃꯣꯀ꯭ꯔꯦꯇꯤꯛ ꯀꯟꯇ꯭ꯔꯤ ꯑꯃ ꯑꯣꯏꯍꯟꯒꯅꯤ ꯑꯃꯁꯨꯡ ꯏꯊꯅꯤꯛ ꯑꯥꯔꯝ ꯒ꯭ꯔꯨꯞ, ꯍꯥꯏꯕꯗꯤ ꯀꯥꯡꯂꯨꯞꯀꯤ ꯔꯤꯄ꯭ꯔꯖꯦꯟꯠ ꯇꯧꯔꯒ ꯂꯥꯟ ꯍꯧꯔꯤꯕ PDFꯅꯆꯤꯡꯕꯁꯤꯡ ꯑꯁꯤꯗ ꯈꯨꯠꯂꯥꯏ ꯄꯤꯒꯅꯤ, ꯅꯟ-ꯂꯤꯊꯦꯜ ꯈꯨꯠꯂꯥꯏꯁꯤꯡ ꯄꯤꯒꯅꯤ ꯑꯃꯗꯤ ꯄꯩꯁꯥ ꯄꯤꯒꯅꯤ, ꯂꯣꯏꯅꯅ ꯍ꯭ꯌꯨꯃꯦꯅꯤꯇꯤ ꯑꯦꯁꯤꯁꯇꯦꯟꯁꯁꯤꯡ ꯄꯤꯒꯅꯤ ꯍꯥꯏꯕꯁꯤ ꯌꯥꯎꯔꯤ꯫ ꯃꯁꯤꯗ ꯑꯃꯨꯛꯁꯨ 2021ꯗ ꯆꯩꯅꯥꯅ ꯕꯔꯃꯥꯗ ꯃꯤꯂꯤꯇꯔꯤꯒꯤ ꯂꯩꯉꯥꯛ ꯑꯁꯤ ꯂꯥꯛꯈ꯭ꯔꯕ ꯃꯇꯨꯡꯗ ꯆꯩꯅꯥꯅ ꯈꯨꯠꯂꯥꯏꯒ ꯃꯔꯤ ꯂꯩꯅꯅ ꯕꯔꯃꯥꯗ ꯊꯥꯗꯔꯛꯈꯤꯕ ꯁꯦꯟꯐꯝ ꯑꯁꯤ 267 ꯃꯤꯂꯤꯌꯟ ꯗꯣꯂꯔꯅꯤ꯫ ꯑꯃꯗꯤ ꯍꯟꯗꯛꯇ ꯏꯅꯧ ꯅꯧꯅ ꯈꯨꯠꯂꯥꯏ ꯀꯌꯥ ꯑꯃꯗꯤ ꯆꯩꯅꯥꯒꯤ ꯂꯥꯟꯃꯤ ꯀꯌꯥꯁꯨ ꯂꯥꯟ ꯑꯁꯤꯗ ꯊꯥꯖꯤꯜꯂꯛꯄ ꯂꯩꯈ꯭ꯔꯦ꯫ ꯑꯍꯨꯝꯁꯨꯕꯗ, ꯆꯩꯅꯥꯅ ꯊꯥꯗꯔꯤꯕ ꯁꯦꯟꯐꯝ ꯑꯁꯤꯗꯒꯤ ꯗꯕꯜꯗ ꯔꯁꯤꯌꯥꯅ ꯕꯔꯃꯥꯗ ꯊꯥꯗꯈꯤꯕꯒꯤ ꯁꯦꯟꯐꯝ ꯑꯁꯤ 406 ꯃꯤꯂꯤꯌꯟ ꯗꯣꯂꯔꯅꯤ꯫ ꯆꯠꯊꯔꯤꯕ ꯃ꯭ꯌꯥꯟꯃꯥꯔꯒꯤ ꯆꯔꯥꯡꯅꯕ ꯑꯁꯤꯗ ꯑꯆꯧꯕ ꯁꯦꯟꯐꯝ ꯊꯥꯗꯔꯛꯄ ꯑꯁꯤꯁꯨ ꯔꯁꯤꯌꯥ ꯂꯩꯕꯥꯛ ꯑꯁꯤ ꯑꯗꯨꯛꯀꯤ ꯃꯇꯤꯛ ꯊꯋꯥꯏ ꯌꯥꯎꯏ ꯍꯥꯏꯕꯅꯤ꯫ ꯃꯁꯤꯗ ꯇꯧꯔꯛꯂꯤꯕ, ꯆꯠꯊꯔꯛꯂꯤꯕ ꯂꯥꯜꯂꯣꯡ ꯄꯨꯝꯅꯃꯛ ꯏꯟꯗꯤꯌꯥ ꯂꯩꯕꯥꯛꯁꯨ ꯈꯪꯂꯤꯕ ꯉꯥꯛꯇꯅꯤ꯫ ꯏꯟꯗꯤꯌꯥꯒꯤꯁꯨ ꯃꯜꯇꯤ ꯃꯣꯗꯦꯜ ꯀꯂꯥꯗꯥꯟ ꯄ꯭ꯔꯣꯖꯦꯛ ꯑꯃꯗꯤ ꯊꯥꯏꯂꯦꯟ ꯐꯥꯎꯒꯗꯕ ꯇ꯭ꯔꯥꯏꯂꯦꯇꯔꯦꯜ ꯍꯥꯏꯋꯦꯅꯆꯤꯡꯕ ꯄ꯭ꯔꯣꯖꯦꯛ ꯃꯌꯥꯝ ꯑꯃ ꯂꯩꯔꯤ꯫ ꯑꯗꯨꯅ ꯏꯟꯗꯤꯌꯥꯅꯁꯨ ꯆꯤꯟ ꯁ꯭ꯇꯦꯠꯇ ꯏꯟꯇꯔꯦꯁ ꯌꯥꯝꯅ ꯂꯩ ꯍꯥꯏꯕꯁꯤꯁꯨ ꯃꯃꯤ ꯆꯥꯎꯅ ꯇꯥꯏ꯫ ꯏꯊꯅꯤꯛ ꯑꯥꯔꯝ ꯑꯣꯔꯒꯅꯥꯏꯖꯦꯁꯟ ꯑꯁꯤꯒꯁꯨ ꯏꯟꯗꯤꯌꯥꯒꯁꯨ ꯃꯔꯤ ꯌꯥꯝꯅ ꯐꯩ꯫ ꯃ꯭ꯌꯥꯟꯃꯥꯔꯒꯤ NUG member, ethnic arm ꯑꯣꯔꯒꯅꯥꯏꯖꯦꯁꯟꯒꯤ ꯃꯦꯝꯕꯔꯁꯤꯡ ꯑꯁꯤ ꯅ꯭ꯌꯨ ꯗꯦꯜꯂꯤꯗ ꯂꯥꯛꯇꯨꯅ ꯃꯤꯇꯤꯡ ꯇꯧꯈꯤꯕꯒꯤ ꯋꯥꯐꯝ ꯂꯩ꯫ ꯑꯗꯨꯒ ꯑꯃꯨꯛ ꯖꯨꯟꯇꯥꯒꯤ ꯔꯤꯄ꯭ꯔꯖꯦꯟꯇꯦꯇꯤꯚꯁꯤꯡꯁꯨ ꯀꯨꯏꯗ꯭ꯔꯤꯉꯩꯗ ꯅ꯭ꯌꯨ ꯗꯦꯜꯂꯤꯗ ꯐꯝꯂꯒ ꯏꯟꯗꯤꯌꯥꯒ ꯋꯥꯔꯤ ꯁꯥꯟꯅꯈꯤꯕꯒꯤ ꯋꯥꯔꯤꯁꯨ ꯂꯩ꯫ NUGꯒꯤ ꯗꯦꯇꯥꯒꯤ ꯔꯤꯄꯣꯔꯠꯀꯤ ꯃꯇꯨꯡ ꯏꯟꯅ ꯄꯨꯟꯅ 330 ꯇꯥꯎꯟꯁꯤꯞ ꯂꯩꯕꯗ 95 ꯇꯥꯎꯟꯁꯤꯞꯇꯤ NUGꯅ ꯄꯥꯏꯔꯦ ꯍꯥꯏꯅ ꯀ꯭ꯂꯦꯝ ꯇꯧꯔꯛꯈꯤꯕ ꯂꯩ꯫ ꯔꯈꯥꯏꯟ ꯁ꯭ꯇꯦꯠ ꯑꯁꯤ ꯑꯣꯜꯃꯣꯁ ꯑꯣꯇꯣꯅꯣꯃꯁ ꯔꯤꯖꯟ ꯑꯃ ꯑꯣꯏꯈ꯭ꯔꯦ꯫ ꯃ꯭ꯌꯥꯟꯃꯥꯔ ꯒꯚꯔꯟꯃꯦꯟꯠꯅ ꯈꯨꯠ ꯊꯤꯡꯖꯤꯟꯕ ꯀꯔꯤꯝꯇ ꯉꯝꯈꯤꯗ꯭ꯔꯦ꯫ ꯏꯟꯗꯤꯌꯥ ꯑꯃꯁꯨꯡ ꯆꯤꯟ ꯁ꯭ꯇꯦꯠ ꯃꯤꯖꯣꯔꯥꯝꯒꯤ ꯊ꯭ꯔꯨꯗꯒꯤ ꯔꯥꯀꯥꯟ ꯁ꯭ꯇꯦꯠ ꯑꯁꯤ ꯌꯧꯏ꯫ ꯃꯁꯤꯗ ꯄꯣꯠ ꯆꯩ ꯄꯨꯊꯣꯛ ꯄꯨꯁꯤꯟ ꯌꯥꯝꯅ ꯇꯧꯏ꯫ ꯃꯌꯥꯝꯅ ꯍꯥꯏꯅꯔꯤꯕ ꯀꯥꯂꯥꯗꯥꯟ ꯄ꯭ꯔꯣꯖꯦꯛ ꯍꯥꯏꯕꯁꯤꯁꯨ ꯀꯣꯜꯀꯇꯥꯒꯤ ꯄꯣꯔꯠꯇꯒꯤ ꯁꯤꯠꯋꯦ, ꯑꯗꯨꯒ ꯁꯤꯠꯋꯦꯗꯒꯤ ꯄꯂꯠꯋꯦ, ꯑꯗꯨꯒ ꯃꯤꯖꯣꯔꯥꯝꯒꯤ ꯖꯤꯋꯤꯡꯄꯨꯏ ꯂꯝ ꯌꯧꯔꯛꯀꯗꯧꯔꯤꯕꯅꯤ꯫ ꯇꯉꯥꯏ ꯐꯗꯅ ꯃ꯭ꯌꯥꯟꯃꯥꯔꯒꯤ ꯆꯤꯟ ꯁ꯭ꯇꯦꯠ ꯑꯁꯤ ꯐꯥꯎꯒꯗꯧꯔꯤꯕꯅꯤ꯫ ꯑꯗꯨꯅ ꯃ꯭ꯌꯥꯟꯃꯥꯔꯗ ꯀꯅꯥꯅ ꯂꯩꯉꯥꯛ ꯄꯥꯏꯔꯛꯀꯗꯒꯦ ꯍꯥꯏꯕꯁꯤ ꯇꯝꯕ ꯉꯝꯗꯕꯅꯤꯅ ꯏꯟꯗꯤꯌꯥꯁꯨ ꯃꯁꯤꯗ ꯇꯨ ꯄ꯭ꯔꯣ ꯁ꯭ꯇ꯭ꯔꯦꯇꯦꯖꯤ ꯂꯥꯂꯣꯡ ꯑꯃ ꯁꯥꯟꯅꯔꯤ, ꯍꯥꯏꯕꯗꯤ ꯃꯤꯂꯤꯇꯔꯤ ꯖꯨꯟꯇꯥꯒꯁꯨ ꯔꯤꯂꯦꯁꯟ ꯑꯁꯤ ꯐꯍꯟꯕ, ꯑꯗꯨꯒ ꯏꯊꯅꯤꯛ ꯑꯥꯔꯝ ꯑꯣꯔꯒꯅꯥꯏꯖꯦꯁꯟ, PDFꯀꯨꯝꯕ ꯃꯈꯣꯏꯒꯁꯨ ꯃꯔꯤ ꯀꯥꯏꯍꯟꯗꯕ ꯍꯥꯏꯕ ꯑꯁꯤꯒꯤ ꯂꯥꯂꯣꯡ ꯑꯁꯤ ꯏꯟꯗꯤꯌꯥꯅ ꯀꯟꯅ ꯁꯥꯟꯅꯔꯤ꯫ ꯃꯔꯝ ꯑꯗꯨꯅ ꯍꯥꯏꯔꯤꯕ ꯃꯄꯥꯜꯒꯤ ꯖꯤꯑꯣꯄꯣꯂꯤꯇꯤꯛꯁꯀꯤ ꯃꯄꯥꯜꯒꯤ ꯊꯧꯔꯝ ꯃꯌꯥꯝ ꯑꯁꯤꯒꯤ ꯃꯨꯛꯅꯐꯝ ꯂꯝꯖꯦꯟ ꯇꯥꯟꯅꯔꯛꯄ ꯑꯁꯤꯗ ꯕꯣꯔꯗꯔꯂꯦꯟꯗ ꯂꯩꯔꯤꯕ ꯃꯤꯖꯣꯔꯥꯝ, ꯃꯔꯨꯑꯣꯏꯅ ꯃꯅꯤꯄꯨꯔꯗ ꯑꯆꯧꯕ ꯆꯩꯊꯦꯡ ꯑꯃ ꯄꯤꯔꯤ꯫ ꯑꯗꯨꯒ ꯁꯤꯗꯒꯤꯁꯨ ꯍꯦꯟꯅ ꯁꯥꯊꯤꯕ ꯆꯩꯊꯦꯡ ꯀꯌꯥ ꯂꯥꯛꯀꯗꯧꯔꯤ꯫ ꯑꯗꯨꯅ ꯃꯁꯤꯗ ꯂꯩꯔꯤꯕ ꯄ꯭ꯔꯖꯥꯒꯤ ꯃꯔꯥꯏꯕꯛꯁꯤꯡ ꯑꯁꯤ ꯀꯔꯤ ꯑꯣꯏꯔꯛꯀꯗꯒꯦ ꯍꯥꯏꯕ ꯋꯥꯍꯪ ꯑꯃ ꯌꯥꯝꯅ ꯆꯥꯎꯅ ꯂꯥꯛꯂꯤ꯫ ꯍꯧꯖꯤꯛ ꯃꯅꯤꯄꯨꯔꯗ ꯁꯨꯒꯤ ꯑꯦꯒ꯭ꯔꯤꯃꯦꯟ ꯇꯧꯅꯕꯗ ꯌꯥꯎꯔꯤꯕ ꯂꯨꯞ ꯀꯌꯥ ꯑꯃꯗꯤ ꯕꯔꯃꯥꯗ ꯐꯣꯔꯝ ꯇꯧꯕ ꯂꯨꯞ ꯀꯌꯥ ꯑꯃ ꯁꯁꯄꯦꯟꯁꯟ ꯑꯣꯐ ꯑꯣꯄꯔꯦꯁꯟꯗ ꯌꯥꯎꯁꯤꯜꯂꯛꯄ ꯑꯁꯤꯅ ꯃꯅꯤꯄꯨꯔꯗꯁꯨ ꯍꯧꯖꯤꯛꯀꯤ ꯋꯥꯊꯣꯛ ꯀꯌꯥ ꯑꯁꯤ ꯂꯥꯛꯄ꯭ꯔꯥ ꯍꯥꯏꯕ ꯋꯥꯍꯪ ꯑꯁꯤ ꯆꯥꯎꯅ ꯍꯪꯅꯗꯨꯅ ꯂꯩꯔꯤ꯫ ꯃꯁꯤꯗ ꯍꯥꯏꯖꯅꯤꯡꯕꯗꯤ, ꯏꯟꯗꯤꯌꯥ ꯒꯚꯔꯟꯃꯦꯟꯠꯅ ꯃꯁꯤꯒꯤ ꯄꯣꯂꯤꯁꯤ ꯃꯌꯥꯝ ꯑꯁꯤ ꯇꯧꯕꯤꯌꯨ, ꯀꯔꯤꯁꯨ ꯀꯥꯏꯗꯦ꯫ ꯇꯧꯕꯇꯕꯨ ꯃꯅꯤꯄꯨꯔ ꯁ꯭ꯇꯦꯠꯀꯤ ꯌꯦꯜꯍꯧꯃꯤꯒꯤ ꯁꯦꯀ꯭ꯌꯨꯔꯤꯇꯤ ꯄꯣꯂꯤꯁꯤꯗꯤ ꯏꯟꯗꯤꯌꯥ ꯒꯚꯔꯟꯃꯦꯟꯠꯅ ꯃꯇꯝ ꯆꯥꯅ, ꯃꯇꯤꯛ ꯆꯥꯅ ꯇꯧꯕꯤꯔꯛꯀꯗꯕꯅꯤ꯫ ꯀꯔꯤꯒꯨꯝꯕ ꯇꯧꯕꯤꯔꯛꯇ꯭ꯔꯒꯗꯤ, ꯁꯦꯀꯦꯟ ꯋꯥꯔꯜ ꯋꯥꯔ ꯌꯥꯎꯖꯗꯕ ꯑꯩꯈꯣꯏꯒ ꯃꯔꯤ ꯁꯨꯡꯂꯩꯁꯨ ꯂꯩꯅꯗꯅ ꯃꯅꯤꯄꯨꯔꯒꯤ ꯁꯨꯃꯥꯡꯃꯛꯇꯗ ꯁꯦꯀꯦꯟ ꯋꯥꯔꯜ ꯋꯥꯔꯒꯤ ꯂꯥꯟꯕꯨꯡ ꯑꯣꯏꯈꯤ, ꯕꯣꯝ ꯀꯌꯥ ꯑꯃ ꯍꯩꯊꯔꯛꯈꯤꯕ ꯑꯗꯨꯒꯨꯝꯅ ꯀꯔꯤꯁꯨ ꯂꯥꯟꯖꯗꯕ ꯍꯟꯗꯛꯀꯤ ꯃꯇꯥꯡ ꯑꯁꯤꯗꯁꯨ ꯂꯥꯛꯀꯗꯧꯔꯤꯕ ꯖꯤꯑꯣꯄꯣꯂꯤꯇꯤꯛꯁꯀꯤ ꯂꯥꯟ ꯑꯁꯤꯗ ꯀꯥꯞꯂꯛꯀꯗꯧꯔꯤꯕ ꯕꯣꯝ ꯇꯣꯞ ꯃꯌꯥꯝ ꯑꯁꯤ ꯃꯅꯤꯄꯨꯔꯒꯤ ꯁꯨꯃꯥꯡꯃꯛꯇꯗ ꯁꯣꯏꯗꯅ ꯇꯥꯒꯅꯤ꯫ ꯆꯍꯤ 7 ꯈꯨꯟꯇꯥꯛꯄ ꯑꯃꯒꯨꯝ ꯂꯥꯟꯖꯦꯟꯅꯔꯛꯀꯅꯤ ꯍꯥꯏꯕꯁꯤ ꯑꯩꯈꯣꯏ ꯄꯨꯟꯅ ꯈꯪꯃꯤꯟꯅꯁꯤ꯫ ꯃꯌꯥꯝꯅ ꯀꯔꯤꯒꯤ ꯃꯇꯥꯡꯗ ꯃꯈꯥ ꯇꯥꯅ ꯚꯤꯗꯤꯑꯣ ꯁꯦꯝꯍꯟꯅꯤꯡꯕꯒꯦ ꯍꯥꯏꯕꯗꯨ ꯀꯃꯦꯟꯇ ꯏꯕꯤꯔꯝꯃꯨ꯫ ꯑꯗꯣꯝꯒꯤ ꯃꯤꯅꯨꯡꯁꯤ ꯊꯧꯖꯥꯜ ꯎꯠꯄꯤꯗꯨꯅ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯕ, ꯚꯤꯗꯤꯑꯣ ꯑꯁꯤꯕꯨ ꯂꯥꯏꯛ, ꯁꯦꯌꯔ ꯇꯧꯕꯤꯔꯝꯕꯅ ꯑꯩꯈꯣꯏꯒꯤ ꯚꯤꯗꯤꯑꯣ ꯁꯦꯝꯅꯤꯡꯕꯒꯤ ꯄꯥꯡꯒꯜ ꯊꯧꯅꯥ ꯑꯗꯨ ꯍꯦꯟꯅ ꯍꯦꯟꯅ ꯍꯥꯞꯄꯤꯔꯤꯕꯅꯤ꯫ ꯃꯌꯥꯝ ꯄꯨꯝꯅꯃꯛꯄꯨ ꯆꯨꯝꯊꯥꯡ ꯀ꯭ꯔꯤꯌꯦꯇꯤꯞ ꯆꯦꯅꯦꯜꯅ ꯕꯤꯗꯥꯏ ꯄꯤꯖꯔꯤ꯫ ꯃꯊꯪꯒꯤ ꯚꯤꯗꯤꯑꯣ ꯑꯃꯗ ꯑꯃꯨꯛ ꯄꯨꯟꯅ ꯊꯦꯡꯅꯔꯁꯤ꯫